MAKTADA Pukham TENGKOTNA TARAMNA OKCHARI ADO MAYAMNA ꯑꯩꯒꯤ ꯆꯦꯅꯦꯜꯁꯦ ꯑꯍꯥꯟꯕ ꯊꯦꯡꯅꯕꯤꯕ ꯑꯣꯏꯇꯥꯔꯒꯗꯤ ꯁꯕꯁꯀ꯭ꯔꯥꯏꯕ ꯑꯃꯇꯪ ꯇꯧꯕꯤꯌꯣ ꯍꯥꯏꯖꯔꯤ ꯑꯁꯤ ꯄꯨꯖꯔꯤꯕ ꯃꯊꯦꯜꯁꯤꯗꯤ ꯀꯩꯅꯣ ꯊꯣꯡꯕ ꯑꯣꯏꯗꯣꯏꯅꯦ ꯎꯇꯤ ꯑꯁꯪꯕ ꯊꯣꯡꯕꯒ ꯑꯗꯒꯤꯗꯤ ꯃꯤꯃꯤ ꯁꯤꯡꯖꯨꯒ ꯕꯣꯔꯥꯒ ꯄꯥꯐꯣꯔꯒ ꯇꯧꯔ ꯇꯧꯖꯔꯛꯑꯒꯦ ꯑꯗꯨꯗꯤ ꯃꯌꯥꯝ ꯆꯥꯕꯁꯦ ꯍꯧꯖꯤꯟꯖꯔꯛꯑꯒꯦ ꯑꯍꯥꯟꯕꯗ ꯆꯝꯐꯨꯠ ꯆꯥꯅ ꯅꯩꯁꯜꯂꯒꯦ ꯑꯍꯥꯟꯕ ꯆꯥꯛꯈꯨꯝꯁꯤꯗꯤ ꯇꯧꯁꯜꯂꯛꯑꯦ ꯍꯥꯎꯋꯦ ꯁꯤꯁꯤꯗꯤ ꯍꯦꯛꯇ ꯇꯧꯁꯟꯈ꯭ꯔꯦ Sinju jam saham.
Ngâm chả hòm không giòn Mày ra đây. Nhắm chẹ hầu rồi, không xin rằng gì. Mẹ mà tăng sai video lo sân giờ cái mẹ em thiên cho hầu đấy, ado mẹ em là
ꯅꯨꯡꯁꯤꯕꯤꯗꯨꯅ ꯂꯥꯏꯛ ꯁꯕꯁꯀ꯭ꯔꯥꯏꯕ ꯑꯃꯇꯪ ꯇꯧꯁꯟꯕꯤꯔꯝꯃꯣ ꯍꯥꯏꯔꯒ ꯃꯇꯥꯡ ꯁ꯭ꯋꯥꯏꯗ ꯚꯤꯗꯤꯑꯣ ꯂꯣꯏꯁꯤꯟꯖꯔꯒꯦ ꯃꯌꯥꯝ